ꯃꯌꯥꯝ, ꯉꯁꯤꯒꯤ ꯋꯥꯔꯤꯁꯤꯗꯤ ꯆꯤꯡꯂꯛꯀꯤ ꯋꯥꯔꯤ ꯍꯥꯏ꯫ ꯑꯗꯨ ꯈꯔ ꯀꯤꯔꯅꯤ ꯍꯥꯏꯅꯗꯤ ꯈꯜꯂꯤ꯫ ꯃꯌꯥꯝ ꯄꯨꯟꯅ ꯇꯥꯃꯤꯟꯅꯁꯤ, ꯃꯌꯥꯝ ꯄꯨꯟꯅ ꯈꯪꯃꯤꯟꯅꯁꯤ꯫ ꯉꯁꯤꯒꯤ ꯋꯥꯔꯤꯁꯤꯗꯤ ꯄꯟꯆꯨꯀꯂꯥ ꯗꯤꯁꯇ꯭ꯔꯤꯛꯀꯤ ꯑꯄꯤꯛꯄ ꯈꯨꯟ ꯀꯔꯟꯄꯨꯔ ꯍꯥꯏꯔꯤꯕ ꯈꯨꯟꯗꯨꯗ ꯂꯩꯕ ꯃꯤꯁꯛ ꯑꯃꯈꯛꯀꯤꯅꯤ꯫ ꯃꯍꯥꯛꯀꯤ ꯋꯥꯔꯤꯁꯤ ꯀꯌꯥꯃꯨꯛ ꯌꯥꯝꯅ ꯀꯤꯕꯅꯣ ꯑꯃꯗꯤ ꯀꯔꯤ ꯊꯧꯗꯣꯛ ꯊꯣꯛꯈꯤꯕꯅꯣ ꯍꯥꯏꯕꯗꯨꯗꯤ ꯉꯁꯤꯒꯤ ꯚꯤꯗꯤꯑꯣꯁꯤꯗ ꯈꯪꯃꯤꯟꯅꯁꯤ꯫ ꯑꯗꯨꯒ ꯚꯤꯗꯤꯑꯣ ꯑꯁꯤꯕꯨ ꯂꯣꯏꯕ ꯐꯥꯎꯕ ꯁꯨꯡꯁꯣꯏ ꯁꯣꯏꯗꯅ ꯌꯦꯡꯉꯨ꯫ ꯃꯍꯥꯛꯅ ꯊꯧꯗꯣꯛꯇꯨ ꯉꯁꯤ ꯐꯥꯎꯕꯗ ꯀꯥꯎꯊꯣꯛꯄ ꯉꯝꯗꯦ꯫ ꯃꯍꯥꯛꯅ ꯉꯁꯤ ꯐꯥꯎꯕꯗ ꯀꯥꯎꯕ ꯉꯝꯗꯕ ꯋꯥꯔꯤꯁꯤ ꯀꯔꯤꯅꯣ ꯍꯥꯏꯕꯗꯨ ꯉꯁꯤꯗꯤ ꯃꯌꯥꯝ ꯄꯨꯟꯅ ꯇꯥꯔꯒ ꯈꯪꯃꯤꯟꯅꯁꯤ꯫ ꯑꯩꯅ ꯍꯧꯖꯤꯛ ꯂꯤꯖꯒꯗꯧꯔꯤꯕ ꯋꯥꯔꯤ ꯑꯁꯤ ꯅꯨꯄꯥꯁꯤꯅ ꯇ꯭ꯔꯛ ꯗ꯭ꯔꯥꯏꯚꯔ ꯑꯃ ꯑꯣꯏꯔꯤꯉꯩ ꯃꯇꯥꯡꯒꯤ ꯑꯗꯨꯗ ꯊꯣꯛꯈꯤꯕ ꯋꯥꯔꯤ ꯑꯃ ꯑꯣꯏꯒꯗꯣꯏꯅꯤ꯫ ꯊꯧꯗꯣꯛꯇꯨꯃꯛ ꯑꯩ ꯏꯁꯥꯗ ꯄꯨꯟꯁꯤꯒꯤ ꯑꯣꯏꯅ ꯑꯍꯥꯟꯕ ꯊꯣꯛꯈꯤꯕ ꯑꯣꯏꯒꯗꯣꯏꯅꯤ꯫ ꯃꯃꯥꯡꯗ ꯑꯃꯨꯛ ꯐꯥꯎꯕ ꯊꯣꯛꯈꯤꯗ꯭ꯔꯤ꯫ ꯅꯨꯃꯤꯠꯇꯨꯗ ꯑꯩꯒꯤ ꯊꯋꯥꯏ ꯑꯃꯗꯤ ꯑꯩꯒꯤ ꯀꯣꯂꯤꯛꯀꯤ ꯊꯋꯥꯏ ꯃꯥꯡꯒꯦ ꯇꯧꯕꯗꯒꯤ ꯁꯝꯅꯥꯗ ꯂꯤꯊꯍꯧꯕꯅꯤ ꯍꯥꯏꯕ ꯌꯥꯏ꯫ ꯇꯥꯟꯖꯥ ꯂꯩꯔꯤꯉꯩꯗ ꯑꯩꯈꯣꯏꯕꯨ ꯀꯟꯕꯤꯅꯕ ꯃꯤꯁꯛ ꯑꯃ ꯂꯥꯛꯑꯝꯗ꯭ꯔꯕꯗꯤ ꯁꯣꯏꯗꯅ ꯁꯤꯔꯝꯂꯒꯗꯕꯅꯤ꯫ ꯊꯧꯗꯣꯛꯇꯨ ꯀꯔꯤꯅꯣ ꯍꯥꯏꯕ ꯂꯤꯖꯔꯛꯀꯦ꯫ ꯇꯁꯦꯡꯅ ꯑꯩꯅ ꯑꯩꯒꯤ ꯀꯣꯂꯤꯛꯇꯨꯒ ꯑꯃꯝꯕ ꯅꯨꯡꯗꯥꯡ ꯑꯗꯨꯗ ꯍꯤꯃꯥꯆꯜꯗ ꯑꯆꯧꯕ ꯇ꯭ꯔꯛ ꯑꯃ ꯂꯣꯗ ꯇꯧꯔꯒ ꯕꯦꯡꯒ꯭ꯂꯣꯔ ꯌꯧꯅꯕꯒꯤꯗꯃꯛꯇ ꯊꯣꯛꯂꯛꯄ ꯑꯣꯏꯒꯗꯣꯏꯅꯤ꯫ ꯊꯣꯛꯂꯛꯄ ꯍꯧꯗ꯭ꯔꯤꯉꯩꯗꯒꯤ ꯑꯩꯅ ꯍꯥꯟꯅ ꯑꯩꯒꯤ ꯀꯣꯂꯤꯛꯇꯨꯗꯗꯤ ꯍꯥꯏꯔꯕꯅꯤ, ꯂꯣꯏꯅ ꯂꯣꯏꯁꯤꯜꯂꯒ ꯁꯤꯜ ꯂꯥꯡꯉꯒ ꯆꯠꯀꯗꯕꯅꯤ ꯍꯥꯏꯗꯅ꯫ ꯃꯔꯝꯗꯤ ꯆꯠꯀꯗꯧꯔꯤꯕ ꯂꯝꯕꯤꯗꯨ ꯌꯥꯝꯅ ꯁꯥꯡꯉꯤ꯫ ꯑꯗꯨꯅ ꯆꯥꯅ ꯊꯛꯅꯕꯒꯤ, ꯁꯦꯠꯅ ꯆꯥꯅꯕ ꯄꯨꯝꯕ ꯇꯌꯥꯔꯤ ꯇꯧꯔꯒ ꯆꯠꯀꯗꯧꯔꯤ꯫ ꯑꯩꯒꯤ ꯀꯂꯤꯛꯇꯨꯒꯤ ꯃꯃꯤꯡ ꯕꯤꯔꯦꯟꯗ꯭ꯔ ꯀꯧꯏ꯫ ꯃꯍꯥꯛꯅꯁꯨ ꯍꯣꯏ ꯍꯥꯏꯗꯨꯅ ꯃꯈꯥ ꯇꯥꯔꯛꯏ, "ꯀꯩꯝꯇ ꯋꯥꯔꯨꯔꯅꯨ, ꯖꯔꯅꯤꯗ ꯆꯪꯒꯗꯕ ꯄꯨꯝꯅꯃꯛ ꯁꯤꯟ ꯂꯥꯡꯕ ꯂꯣꯏꯔꯦ꯫ ꯑꯋꯥꯠꯄ ꯂꯩꯔꯒꯁꯨ ꯂꯝꯕꯤꯗꯒꯤ ꯑꯗꯨꯝ ꯂꯩꯈ꯭ꯔꯁꯤ" ꯍꯥꯏꯔꯛꯈꯤ꯫ ꯃꯗꯨ ꯍꯥꯏꯔꯒ ꯕꯤꯔꯦꯟꯗ꯭ꯔꯅ ꯒꯥꯔꯤꯗꯨ ꯊꯧꯅꯕ ꯍꯥꯏꯔꯛꯈꯤ꯫ ꯃꯥꯅꯁꯨ ꯄꯣꯠꯆꯩ ꯍꯥꯞꯄꯦ, ꯂꯣꯏꯔꯦ ꯍꯥꯏꯕꯗꯨꯗ ꯒꯥꯔꯤꯗꯨ ꯑꯃꯨꯛ ꯁ꯭ꯇꯥꯔꯠ ꯇꯧꯕ ꯍꯧꯏ꯫ ꯕꯤꯔꯦꯟꯗ꯭ꯔꯁꯨ ꯀꯥꯈꯠꯂꯛꯄꯒ ꯒꯥꯔꯤꯗꯨ ꯇꯞꯅ ꯁꯨꯝ ꯍꯥꯏꯗꯣꯔꯛꯈꯤ꯫ ꯂꯝꯕꯤꯗꯨ ꯌꯥꯝꯅ ꯐꯕ ꯑꯣꯏꯗꯦ, ꯑꯗꯨꯅ ꯍꯥꯏꯋꯦ ꯐꯥꯎꯕ ꯂꯥꯛꯄ ꯃꯇꯝꯗ ꯈꯔꯗꯤ ꯑꯗꯨꯃꯛ ꯆꯪꯈꯤ, ꯃꯇꯝ ꯀꯟꯅꯁꯨ ꯊꯧꯕ ꯌꯥꯗꯕꯅꯤꯅ꯫ ꯑꯗꯨꯕꯨ ꯍꯥꯏꯋꯦ ꯍꯦꯛ ꯌꯧꯕꯒꯗꯤ ꯒꯥꯔꯤꯗꯨ ꯈꯔ ꯀꯟꯈꯠꯂꯦ꯫ ꯃꯇꯝꯗꯨꯗ ꯆꯥꯎꯔꯥꯛꯅ ꯄꯨꯡ 9:30ꯃꯨꯛ ꯇꯥꯔꯝꯂꯅꯤ꯫ ꯒꯥꯔꯤꯗꯨ ꯀꯟꯅ ꯊꯧꯕ ꯇꯥꯏꯃꯤꯡꯁꯨ ꯑꯣꯏ꯫ ꯅꯨꯡꯁꯤꯠꯁꯨ ꯑꯗꯨꯝ ꯂꯤꯔꯤ ꯂꯤꯔꯤ ꯒꯥꯔꯤ ꯃꯅꯨꯡꯗ ꯆꯪꯉꯛꯏ꯫ ꯑꯗꯨꯝꯅ ꯅꯨꯡꯉꯥꯏꯅ ꯕꯤꯔꯦꯟꯗ꯭ꯔ ꯃꯥꯒꯤ ꯐꯝꯐꯝ ꯊꯣꯛꯄ ꯐꯝꯂꯒ ꯃꯃꯤꯠꯇꯨ ꯎꯏꯁꯟꯈ꯭ꯔꯦ꯫ ꯃꯍꯥꯛꯁꯨ ꯎꯏꯈꯤꯕꯗꯨꯗ ꯑꯩꯁꯨ ꯕꯤꯔꯤ ꯃꯆꯦꯠ ꯑꯃ ꯂꯧꯊꯣꯛꯂꯒ ꯃꯗꯨ ꯆꯤꯡꯗꯨꯅ ꯇ꯭ꯔꯛꯇꯨ ꯊꯧꯔꯛꯈꯤ꯫ ꯒꯥꯔꯤꯗꯨ ꯊꯧꯗꯨꯅ ꯂꯥꯛꯄꯗꯨ ꯄꯨꯡ 2:30ꯃꯨꯛ ꯍꯧꯖꯤꯜꯂꯛꯑꯦ꯫ ꯍꯥꯏꯕꯗꯤ ꯒꯥꯔꯤ ꯊꯧꯔꯛꯏꯕꯗꯨ ꯄꯨꯡ 11 ꯇꯥꯁꯤꯜꯂꯛꯀꯗꯧꯔꯦ ꯍꯥꯏꯕꯅꯤ꯫ ꯑꯗꯨꯅ ꯍꯥꯏꯋꯦꯗꯨꯗꯁꯨ ꯃꯤ ꯑꯃꯠꯇ ꯂꯩꯈꯤꯗ꯭ꯔꯦ ꯑꯃꯗꯤ ꯒꯥꯔꯤ ꯑꯃꯠꯇ ꯆꯦꯟꯗ꯭ꯔꯦ꯫ ꯑꯗꯨꯅ ꯂꯝꯕꯤ ꯍꯥꯡꯕꯅꯤꯅ ꯇ꯭ꯔꯛꯇꯨꯁꯨ ꯀꯟꯅ ꯑꯗꯨꯃꯛ ꯅꯨꯡꯉꯥꯏꯅ ꯏꯍꯥꯡ ꯍꯥꯡꯕ ꯃꯐꯝꯗꯨꯗ ꯊꯧꯔꯛꯈꯤ꯫ ꯁꯨꯝ ꯊꯧꯔꯛꯄꯗꯨꯅ ꯑꯩꯈꯣꯏ ꯃꯍꯥꯔꯥꯁꯇ꯭ꯔꯥꯒꯤ ꯒꯨꯖꯥꯔꯤꯒꯤ ꯆꯤꯡꯗꯨ ꯌꯧꯔꯛꯀꯗꯧꯔꯦ꯫ ꯃꯝꯁꯨ ꯃꯝꯕꯅꯤ ꯍꯥꯏꯗꯅ ꯑꯗꯨꯋꯥꯏꯗ ꯇ꯭ꯔꯛ ꯁ꯭ꯄꯤꯗꯇꯨ ꯈꯔ ꯇꯞꯊꯩ, ꯑꯗꯨꯒ ꯊꯧꯏ꯫ ꯑꯩꯗꯤ ꯈꯪꯖꯕ ꯅꯠꯇꯦ, ꯃꯗꯨꯒꯤ ꯆꯤꯡꯗꯨ ꯌꯧꯕ ꯃꯇꯝꯗ ꯑꯩꯈꯣꯏꯒꯤ ꯄꯨꯟꯁꯤꯗ ꯑꯍꯣꯡꯕ ꯀꯌꯥ ꯑꯃ ꯂꯥꯛꯀꯅꯤ ꯍꯥꯏꯕ ꯈꯪꯂꯨꯗꯦ꯫ ꯑꯁꯦꯡꯕꯅꯤ ꯃꯌꯥꯝ, ꯑꯩꯈꯣꯏꯅ ꯒꯨꯖꯥꯔꯤ ꯆꯤꯡꯗꯨ ꯌꯧꯕ ꯃꯇꯝꯗ ꯑꯩꯁꯨ ꯈꯪꯍꯧꯗꯅ ꯇ꯭ꯔꯛꯇꯣ ꯕ꯭ꯔꯦꯛ ꯈꯪꯐꯥ ꯐꯥꯏ꯫ ꯃꯔꯝꯗꯤ ꯂꯝꯌꯥꯏꯗꯨꯃꯛꯇꯗ ꯍꯥꯃꯦꯡ ꯃꯆꯥ ꯑꯃ ꯂꯦꯞꯇꯨꯅ ꯂꯩꯔꯝꯕꯅꯤ꯫ ꯑꯗꯨꯅ ꯇꯛꯀꯅꯤ ꯍꯥꯏꯗꯅ ꯐꯥꯈꯤꯕꯅꯤ ꯕ꯭ꯔꯦꯛꯇꯨ꯫ ꯍꯣꯔꯟꯁꯨ ꯈꯣꯡꯉꯤ, ꯍꯟꯖꯤꯟ ꯍꯟꯖꯤꯟꯅ ꯑꯗꯨꯃꯛ ꯈꯣꯡꯉꯤ꯫ ꯍꯥꯃꯦꯡ ꯃꯆꯥꯗꯨ ꯍꯟꯗꯣꯛꯎ ꯍꯥꯏꯕ ꯁꯨꯡꯌꯥ ꯌꯥꯗꯦ꯫ ꯃꯥꯒꯤ ꯂꯦꯞꯐꯝꯗꯨꯗ ꯑꯗꯨꯃꯛ ꯂꯦꯞꯇꯨꯅ ꯂꯩ꯫ ꯑꯩꯅꯁꯨ ꯍꯥꯃꯦꯡꯗꯨ ꯆꯠꯂꯨ ꯌꯥꯗꯦ ꯍꯥꯏꯗꯅ ꯍꯟꯖꯤꯟ ꯍꯟꯖꯤꯟꯅ ꯍꯣꯔꯟꯗꯨ ꯈꯣꯡꯕꯗꯨꯗ ꯑꯩꯒꯤ ꯅꯥꯀꯟꯗ ꯇꯨꯝꯂꯝꯕ ꯕꯤꯔꯦꯟꯗ꯭ꯔꯁꯨ ꯇꯨꯝꯕ ꯀꯥꯏꯔ ꯃꯥꯜꯂꯦ, ꯍꯧꯒꯠꯂꯛꯈꯤ꯫ ꯑꯗꯨꯒ ꯍꯪꯈꯤ, "ꯀꯩꯗꯧꯔꯒꯦ, ꯒꯥꯔꯤ ꯈꯥꯝꯃꯗꯤ ꯀꯩꯒꯤꯅꯣ ꯍꯣꯔꯟ ꯈꯣꯡꯉꯤꯗꯨꯅ?" ꯍꯥꯏꯗꯅ ꯍꯪꯂꯛꯈꯤ꯫ ꯃꯗꯨꯗ ꯑꯩꯅꯁꯨ ꯍꯥꯏꯔꯦ, "ꯌꯦꯡꯉꯨꯅꯦ ꯕꯤꯔꯦꯟꯗ꯭ꯔ, ꯑꯁꯤꯗ ꯍꯥꯃꯦꯡ ꯃꯆꯥ ꯑꯃ ꯂꯦꯞꯁꯤꯜꯂꯒ ꯂꯩꯔꯦ, ꯍꯟꯗꯣꯛꯑꯣ ꯍꯥꯏꯕ ꯁꯨꯡꯌꯥ ꯌꯥꯗ꯭ꯔꯦ" ꯍꯥꯏꯗꯅ ꯈꯨꯠ ꯊꯦꯜꯂꯤ꯫ ꯃꯗꯨꯗ ꯃꯥꯁꯨ ꯉꯛꯅ ꯍꯥꯏꯔꯛꯈꯤ, "ꯑꯦ, ꯍꯧꯖꯤꯛꯄꯨ ꯀꯗꯥꯏꯗꯒꯤ ꯍꯥꯃꯦꯡ ꯃꯆꯥꯅꯣ? ꯑꯁꯨꯝꯅ ꯍꯥꯏꯔꯒ ꯌꯦꯡꯉꯨ꯫" ꯑꯩꯅ ꯃꯉꯣꯟꯗ ꯀꯨꯝꯊꯔꯒ ꯑꯝꯇ ꯇꯥꯟꯈꯣ ꯍꯥꯏꯗꯅ ꯍꯥꯏꯔꯝꯃꯤ꯫ ꯃꯥꯁꯨ ꯑꯩꯅ ꯍꯥꯏꯕꯗꯒꯤꯗꯤ ꯇ꯭ꯔꯛꯇꯨꯗꯒꯤ ꯀꯨꯝꯊꯈꯤ, ꯑꯗꯨꯒ ꯍꯥꯃꯦꯡꯗꯨꯕꯨ ꯂꯝꯕꯤ ꯃꯇꯥꯏꯗꯨꯗ ꯊꯝꯂꯝꯈꯤ꯫ ꯑꯗꯨꯕꯨ ꯕꯤꯔꯦꯟꯗ꯭ꯔ ꯍꯦꯛ ꯃꯃꯥꯏ ꯂꯩꯊꯣꯛꯑꯒ ꯂꯥꯛꯄꯒ ꯍꯥꯃꯦꯡꯗꯨ ꯑꯃꯨꯛꯀ ꯍꯧꯖꯤꯛꯀꯤ ꯃꯄꯥꯗꯨꯗ ꯆꯪꯁꯤꯜꯂꯒ ꯂꯦꯞꯈꯤ꯫ ꯕꯤꯔꯦꯟꯗ꯭ꯔꯅ ꯍꯟꯖꯤꯟ ꯍꯟꯖꯤꯟꯅ ꯑꯍꯨꯝ ꯃꯔꯤꯔꯛ ꯊꯥꯡꯗꯣꯛꯑꯕꯅꯤ, ꯑꯗꯨꯕꯨ ꯍꯥꯃꯦꯡꯗꯨ ꯃꯥꯒꯤ ꯃꯄꯥꯗꯨꯗ ꯑꯗꯨꯃꯛ ꯂꯥꯛꯑꯒ ꯂꯦꯞꯈꯤ꯫ ꯁꯨꯝ ꯌꯥꯔꯛꯇꯕꯗꯨꯗ ꯕꯤꯔꯦꯟꯗ꯭ꯔꯅ ꯑꯩꯒꯤ ꯅꯥꯛꯇ ꯂꯥꯛꯂꯒ ꯍꯥꯏꯔꯛꯈꯤ, "ꯑꯁ, ꯑꯁꯤꯗꯤ ꯆꯠꯂꯨ ꯍꯥꯏꯕ ꯁꯨꯡꯌꯥ ꯌꯥꯗ꯭ꯔꯦ, ꯑꯁꯤ ꯄꯨꯔꯒ ꯆꯠꯈ꯭ꯔꯁꯤꯔꯥ?" ꯍꯥꯏꯗꯅ ꯍꯪꯂꯛꯈꯤ꯫ ꯑꯩꯅꯁꯨ ꯍꯣꯏ ꯍꯥꯏꯅ ꯌꯥꯗꯕꯗꯒꯤꯗꯤ ꯕꯤꯔꯦꯟꯗ꯭ꯔꯅ ꯆꯠꯇꯨꯅ ꯍꯥꯃꯦꯡ ꯃꯆꯥꯗꯨ ꯄꯝꯈꯠꯂꯦ, ꯑꯗꯨꯒ ꯇ꯭ꯔꯛ ꯃꯅꯨꯡꯗ ꯈꯔ ꯍꯥꯡꯕ ꯖꯒꯥ ꯑꯃꯗ ꯍꯥꯃꯦꯡꯗꯨ ꯍꯥꯞꯄꯦ꯫ ꯕꯤꯔꯦꯟꯗ꯭ꯔꯁꯨ ꯅꯣꯛꯇꯨꯅ ꯀꯥꯈꯠꯂꯛꯏ, ꯂꯣꯏꯅꯅ ꯑꯩꯁꯨ ꯒꯥꯔꯤꯗꯨ ꯊꯧꯕ ꯍꯧꯔꯦ, ꯄꯟꯊꯨꯡꯐꯝꯗꯨ ꯌꯧꯅꯕ ꯍꯥꯏꯗꯅ꯫ ꯑꯩꯈꯣꯏ ꯍꯧꯖꯤꯛꯀꯤ ꯃꯐꯝꯗꯨꯗ ꯈꯔ ꯈꯛꯇꯃꯛ ꯊꯧꯒꯠꯂꯛꯄꯗ ꯉꯥꯏꯔꯤ꯫ ꯑꯗꯨꯕꯨ ꯀꯩꯒꯤꯅꯣ ꯈꯪꯗꯦ, ꯑꯩꯈꯣꯏꯒꯤ ꯒꯥꯔꯤꯗꯨꯗ ꯑꯆꯧꯕ ꯄꯣꯠꯁꯛ ꯑꯃ, ꯑꯔꯨꯝꯕ ꯄꯣꯠꯁꯛ ꯈꯔ ꯂꯣꯗ ꯇꯧꯔꯛꯄꯒ ꯆꯞ ꯃꯥꯟꯅꯈꯤ꯫ ꯑꯗꯨꯅ ꯃꯔꯝ ꯑꯣꯏꯔꯒ ꯇ꯭ꯔꯛꯇꯨ ꯈꯔ ꯇꯞꯅ ꯇꯞꯅ ꯊꯧꯔꯛꯈꯤ꯫ ꯀꯟꯅ ꯊꯧꯒꯠꯄ ꯉꯝꯗꯦ꯫ ꯑꯩꯅ ꯍꯟꯖꯟ ꯍꯟꯖꯟ ꯑꯦꯛꯁꯦꯂꯦꯔꯦꯇꯔꯗꯨꯗ ꯐꯅꯌꯥꯝꯅ ꯍꯟꯖꯟ ꯍꯟꯖꯟꯅ ꯀꯟꯅ ꯅꯝꯂꯕꯁꯨ ꯇ꯭ꯔꯛꯇꯨꯗꯤ ꯆꯦꯜꯂꯨ ꯍꯥꯏꯕ ꯁꯨꯡꯌꯥ ꯌꯥꯗꯦ꯫ ꯑꯩꯒ ꯕꯤꯔꯦꯟꯗ꯭ꯔꯒꯁꯨ ꯃꯗꯨ ꯎꯕꯗ ꯉꯛꯈꯤ꯫ ꯇ꯭ꯔꯛꯇꯨꯗ ꯀꯔꯤ ꯑꯄꯟꯕ ꯂꯩꯔꯕꯖꯥꯠꯅꯣ ꯍꯥꯏꯗꯅ ꯈꯟꯅꯈꯤ꯫ ꯑꯩꯈꯣꯏ ꯑꯅꯤꯃꯛ ꯇ꯭ꯔꯛꯇꯨꯗꯒꯤ ꯀꯨꯝꯊꯗꯨꯅ ꯏꯟꯖꯤꯟ ꯐꯥꯎꯕ ꯆꯦꯛ ꯇꯧꯔꯕꯅꯤ꯫ ꯃꯗꯨꯗꯁꯨ ꯌꯥꯗꯕꯒꯤ ꯃꯁꯛ ꯑꯃꯠꯇ ꯎꯕ ꯐꯪꯗꯦ꯫ ꯃꯗꯨ ꯌꯦꯡꯕ ꯂꯣꯏꯔꯒ ꯑꯩꯈꯣꯏ ꯉꯥꯏꯍꯥꯛ ꯂꯦꯞꯇꯨꯅ ꯀꯔꯤ ꯌꯥꯗꯕ ꯌꯥꯎꯔꯕꯖꯥꯠꯅꯣ ꯍꯥꯏꯗꯨꯅ ꯈꯟꯗꯨꯅ ꯂꯩꯔꯤ꯫ ꯃꯇꯝꯗꯨꯗ ꯑꯩꯒꯤ ꯄꯥꯔꯠꯅꯔ ꯕꯤꯔꯦꯟꯗ꯭ꯔꯗꯨ ꯇ꯭ꯔꯛ ꯃꯅꯤꯡꯗ ꯆꯪꯈꯤ, ꯃꯅꯤꯡꯒꯤ ꯇꯥꯌꯔꯒ ꯑꯗꯨ ꯌꯥꯗꯕ ꯌꯥꯎꯕ ꯖꯥꯠꯂꯥ ꯍꯥꯏꯔꯒ꯫ ꯑꯗꯨꯝꯅ ꯅꯣꯟꯊꯔꯒ ꯃꯍꯥꯛꯅ ꯆꯦꯛ ꯇꯧꯔꯤꯉꯩ ꯃꯈꯣꯜ ꯑꯃ ꯇꯥꯔꯛꯄꯗꯒꯤꯗꯤ ꯇ꯭ꯔꯛꯇꯨꯗ ꯆꯪꯁꯤꯜꯂꯒ ꯃꯅꯤꯡꯒꯤ ꯄꯣꯠ ꯍꯥꯞꯆꯤꯜꯂꯤꯕꯗꯨꯗ ꯌꯦꯡꯉꯤ꯫ ꯃꯍꯥꯛꯅ ꯆꯪꯁꯤꯟꯗꯨꯅ ꯌꯦꯡꯕꯗ ꯀꯩꯒꯤꯅꯣ ꯈꯪꯗꯦ ꯀꯟꯅ ꯂꯥꯎꯔꯛꯈꯤ꯫ ꯑꯗꯨꯒ ꯂꯩꯃꯥꯏꯗ ꯇꯨꯁꯟꯈꯤ꯫ ꯑꯩꯁꯨ ꯀꯩꯅꯣ ꯃꯥꯅ ꯇꯧꯔꯤꯁꯤꯕꯨ ꯍꯥꯏꯗꯅ ꯆꯠꯂꯒ ꯌꯦꯡꯕꯅꯤ꯫ ꯑꯩꯁꯨ ꯇ꯭ꯔꯛ ꯃꯅꯤꯡ ꯌꯧꯔꯛꯄꯒ ꯎꯔꯦ ꯇ꯭ꯔꯛ ꯃꯅꯨꯡꯗꯣ꯫ ꯑꯩꯅ ꯎꯔꯤꯕ ꯐꯤꯕꯝꯗꯣ ꯌꯥꯝꯅ ꯑꯉꯛꯄ ꯐꯤꯕꯝ ꯑꯃꯅꯤ꯫ ꯑꯩꯒꯤ ꯏꯁꯥꯁꯨ ꯀꯤꯕꯅ ꯊꯛ ꯊꯛ ꯅꯤꯛꯈꯤ꯫ ꯑꯩꯅ ꯎꯔꯤꯕꯗꯨ ꯑꯇꯩ ꯀꯔꯤꯁꯨ ꯅꯠꯇꯦ, ꯉꯁꯥꯏ ꯍꯥꯃꯦꯡ ꯃꯆꯥ ꯑꯃ ꯍꯥꯞꯆꯤꯟꯈꯤꯕꯗꯣ, ꯃꯗꯨꯒꯤ ꯃꯍꯨꯠꯇ ꯑꯃꯨꯕ ꯑꯋꯥꯡꯕ ꯑꯃ ꯎꯕ ꯐꯪꯈꯤ꯫ ꯃꯥꯒꯤ ꯑꯃꯨꯕ ꯃꯃꯥꯏꯗꯨꯗ ꯁꯝꯒꯤ ꯁꯝ ꯉꯥꯛꯇꯅꯤ, ꯃꯃꯤꯠꯇꯨꯁꯨ ꯎꯏ, ꯋꯥꯡꯗ꯭ꯔꯣꯡ ꯋꯥꯡꯉꯤ꯫ ꯑꯩ ꯃꯗꯨ ꯌꯦꯡꯗꯕꯤꯗ ꯕꯤꯔꯦꯟꯗ꯭ꯔꯗꯨ ꯍꯨꯒꯠꯅꯕ ꯇꯧꯕꯒ ꯀꯅꯥꯒꯨꯝꯕꯅ ꯑꯩꯒꯤ ꯉꯛꯇ ꯈꯧꯔꯤ ꯃꯦꯠꯄꯒꯨꯝꯅ ꯐꯥꯎꯈꯤ꯫ ꯑꯗꯨꯒ ꯇꯨꯡꯂꯣꯝꯗ ꯏꯟꯊꯨꯔꯛꯈꯤ꯫ ꯑꯩꯗꯤ ꯅꯠꯇꯦ, ꯕꯤꯔꯦꯟꯗ꯭ꯔꯕꯨꯁꯨ ꯀꯟꯅ ꯏꯟꯊꯣꯛꯈꯤ꯫ ꯃꯈꯥ ꯇꯥꯅ ꯐꯠꯇꯕ ꯄꯣꯠꯁꯛ ꯑꯗꯨꯅ ꯑꯩꯈꯣꯏꯗ ꯆꯩꯊꯦꯡ ꯄꯤꯔꯛꯇ꯭ꯔꯤꯉꯩ ꯑꯩꯈꯣꯏ ꯍꯥꯟꯅ ꯆꯦꯜꯍꯧꯕꯅ ꯐꯔꯦ ꯍꯥꯏꯗꯨꯅ ꯈꯟꯈꯤ꯫ ꯂꯣꯏꯅꯅ ꯑꯩꯈꯣꯏ ꯑꯅꯤꯃꯛ ꯃꯐꯝꯗꯨꯗꯒꯤ ꯍꯧꯒꯠꯂꯒ ꯆꯦꯟꯕ ꯍꯧꯈꯤ꯫ ꯑꯩꯈꯣꯏ ꯑꯅꯤ ꯆꯦꯜꯂꯛꯏꯗꯨ ꯈꯔ ꯈꯛꯇꯃꯛꯇ ꯉꯥꯏꯔꯤ꯫ ꯃꯇꯝꯗꯨꯗ ꯑꯃꯨꯛ ꯉꯁꯥꯏꯒꯤꯗꯨ ꯑꯩꯈꯣꯏꯒꯤ ꯃꯥꯡꯗ ꯑꯃꯨꯛ ꯆꯦꯟꯁꯤꯜꯂꯛꯈꯤ꯫ ꯑꯗꯨꯅ ꯑꯩꯈꯣꯏ ꯀꯩꯗꯧꯒꯗꯕꯅꯣ ꯍꯥꯏꯕ ꯈꯪꯈꯤꯗꯦ꯫ ꯏꯊꯛ ꯊꯛꯀꯠꯅꯈꯤ꯫ ꯑꯩꯈꯣꯏꯗꯤ ꯑꯁꯦꯡꯕ ꯃꯇꯝꯗꯨꯗ ꯑꯗꯨꯝꯅ ꯊꯣꯛꯂꯛꯀꯅꯤ ꯍꯥꯏꯕ ꯈꯪꯖꯕꯁꯨ ꯅꯠꯇꯦ꯫ ꯃꯁꯤ ꯈꯪꯂꯝꯕ ꯇꯥꯔꯒꯗꯤ ꯉꯁꯥꯏꯅ ꯑꯇꯣꯞꯄ ꯂꯝꯕꯤꯗꯒꯤ ꯆꯠꯂꯝꯕꯁꯨ ꯌꯥꯕ꯫ ꯍꯧꯖꯤꯛꯇꯤ ꯑꯩꯈꯣꯏ ꯑꯅꯤꯃꯛ ꯍꯤꯡꯆꯥꯕꯒꯤ ꯃꯀꯣꯟꯗ ꯄꯜꯂꯒ ꯂꯩ꯫ ꯃꯔꯝꯗꯤ ꯑꯩꯈꯣꯏꯅ ꯆꯠꯄ ꯃꯐꯝ ꯈꯨꯗꯤꯡ ꯍꯦꯛꯇ ꯏꯟꯅꯔꯛꯈꯤ꯫ ꯑꯩꯈꯣꯏ ꯑꯃꯨꯛ ꯍꯜꯂꯒ ꯇ꯭ꯔꯛꯔꯣꯝꯗ ꯆꯦꯜꯂꯛꯈꯤ꯫ ꯈꯔ ꯂꯥꯞꯅ ꯆꯦꯜꯂꯛꯏ꯫ ꯑꯩꯈꯣꯏꯅ ꯍꯥꯏꯐꯦꯠ ꯂꯩꯊꯣꯛꯑꯒ ꯌꯦꯡꯉꯨꯕ ꯃꯇꯝꯗꯗꯤ ꯉꯁꯥꯏꯒꯤ ꯄꯣꯠꯁꯛꯇꯨ ꯏꯟꯅꯔꯛꯄ ꯎꯗꯦ꯫ ꯑꯗꯨꯅ ꯑꯩꯈꯣꯏ ꯉꯥꯏꯍꯥꯛ ꯂꯦꯞꯂꯒ ꯁꯣꯔ ꯁꯥꯡꯅ ꯁꯥꯡꯅ ꯍꯣꯟꯗꯣꯛꯑꯝꯃꯤ꯫ ꯄꯣꯊꯥꯗꯨꯅ ꯂꯩꯔꯤꯉꯩ ꯁꯔꯛꯇꯨꯗ ꯇ꯭ꯔꯛ ꯑꯃ ꯊꯧꯔꯛꯄ ꯎꯔꯛꯈꯤ꯫ ꯃꯗꯨ ꯎꯕꯒ ꯕꯤꯔꯦꯟꯗ꯭ꯔ ꯏꯕꯥꯅꯤꯃꯛ ꯇ꯭ꯔꯛꯇꯨꯒꯤ ꯃꯥꯏꯀꯩꯗ ꯆꯦꯜꯂꯛꯈꯤ, ꯑꯗꯨꯒ ꯈꯥꯝꯃꯣ ꯍꯥꯏꯗꯨꯅ ꯏꯪꯒꯤꯠ ꯇꯧꯔꯝꯃꯤ꯫ ꯇ꯭ꯔꯛ ꯗ꯭ꯔꯥꯏꯚꯔꯗꯨꯁꯨ ꯑꯐꯕ ꯃꯤ ꯑꯣꯏꯔꯝꯕꯒꯤ ꯐꯕꯅꯤ, ꯅꯠꯇ꯭ꯔꯒꯗꯤ ꯇꯣꯡꯒꯦ ꯍꯥꯏꯕ ꯀꯩꯁꯨ ꯌꯥꯔꯛꯑꯝꯃꯣꯏ꯫ ꯃꯍꯥꯛꯅ ꯑꯩꯈꯣꯏꯕꯨ ꯇꯣꯡꯍꯟꯕꯤꯔꯛꯈꯤ꯫ ꯑꯩꯈꯣꯏꯅ ꯇ꯭ꯔꯛ ꯊꯧꯔꯝꯈꯤꯕ ꯃꯥꯏꯀꯩꯗꯨꯗ ꯅꯠꯇꯕꯤꯗ ꯑꯇꯣꯞꯄ ꯂꯝꯕꯤꯗꯒꯤ ꯂꯥꯛꯈꯤ꯫ ꯑꯗꯨꯕꯨ ꯑꯩꯈꯣꯏꯒꯤ ꯇ꯭ꯔꯛꯇꯨꯗꯤ ꯉꯁꯥꯏꯒꯤ ꯂꯝꯕꯤꯗꯨꯗ ꯑꯗꯨꯃꯛ ꯂꯩꯍꯧꯔꯤ꯫ ꯗ꯭ꯔꯥꯏꯚꯔꯗꯨꯅ ꯑꯩꯈꯣꯏꯗ ꯍꯪꯂꯛꯈꯤ, "ꯀꯩꯗꯧꯔꯒꯦ? ꯀꯩ ꯈꯨꯗꯣꯡꯊꯤꯕ ꯂꯩꯔꯒꯦ ꯍꯥꯏꯗꯅ꯫ ꯑꯗꯨꯝꯅ ꯍꯪꯂꯛꯄꯗ ꯑꯩꯈꯣꯏꯁꯨ ꯂꯣꯏꯅ ꯊꯣꯛꯈꯤꯕ ꯋꯥ ꯄꯨꯝꯅꯃꯛꯇꯨ ꯆꯤꯠꯊꯗꯅ ꯂꯣꯏꯅ ꯇꯝꯈꯤ꯫ ꯋꯥꯔꯤꯗꯨꯗ ꯃꯍꯥꯛꯁꯨ ꯉꯛꯏ꯫ ꯍꯧꯖꯤꯛꯀꯤ ꯗ꯭ꯔꯥꯏꯚꯔꯗꯨꯅ ꯑꯩꯈꯣꯏꯕꯨ ꯈꯔ ꯆꯠꯂꯒ ꯗꯨꯀꯥꯟ ꯂꯩꯕ ꯃꯐꯝ ꯑꯃꯗ ꯊꯥꯗꯕꯤꯔꯝꯂꯒ ꯆꯠꯈ꯭ꯔꯦ꯫ ꯃꯐꯝꯗꯨꯗ ꯑꯩꯈꯣꯏ ꯄꯣꯊꯥꯈꯤ ꯑꯃꯗꯤ ꯆꯤꯡꯂꯛꯇꯨꯒꯤ ꯃꯔꯝꯗ ꯇꯣꯉꯥꯟ ꯇꯣꯉꯥꯟꯕ ꯋꯥꯔꯤ ꯀꯌꯥ ꯑꯃꯁꯨ ꯇꯥꯔꯛꯈꯤ꯫ ꯇꯁꯦꯡꯅ ꯋꯥꯔꯤꯁꯤꯡꯗꯨ ꯀꯤꯖꯕ ꯇꯨ ꯆꯨꯡꯕ ꯋꯥꯔꯤ ꯉꯥꯛꯇꯅꯤ꯫ ꯇꯣꯉꯥꯟ ꯇꯣꯉꯥꯟꯕ ꯃꯤꯅ ꯇꯣꯉꯥꯟ ꯇꯣꯉꯥꯟꯕ ꯋꯥꯔꯤ ꯂꯤꯖꯔꯛꯄꯅꯤ꯫ ꯑꯗꯨꯕꯨ ꯑꯩꯈꯣꯏ ꯑꯅꯤꯅ ꯃꯤꯠꯅ ꯎꯔꯛꯈꯤꯕ ꯑꯗꯨꯗꯤ ꯁꯥꯁꯟꯅꯕ ꯅꯠꯇꯦ, ꯇꯁꯦꯡꯅ ꯎꯔꯛꯈꯤꯕꯅꯤ꯫ ꯃꯗꯨꯅꯤ ꯑꯩꯈꯣꯏꯅ ꯀꯥꯎꯕ ꯉꯝꯂꯔꯣꯏꯗꯕ ꯍꯥꯏꯔꯤꯁꯦ꯫ ꯅꯣꯡꯉꯥꯜꯂꯕ ꯃꯇꯝꯗ ꯉꯔꯥꯡꯒꯤ ꯃꯐꯝꯗꯨꯗ ꯑꯃꯨꯛ ꯆꯠꯇꯨꯅ ꯌꯦꯡꯂꯨꯏ꯫ ꯃꯇꯝꯗꯨꯗꯗꯤ ꯀꯔꯤꯝꯇ ꯊꯣꯛꯂꯝꯈꯤꯗꯦ, ꯀꯔꯤꯝꯇ ꯂꯩꯔꯝꯈꯤꯗꯦ꯫ ꯑꯩꯈꯣꯏꯁꯨ ꯀꯨꯏꯅ ꯂꯩꯊꯕ ꯇꯜꯂꯦ ꯍꯥꯏꯗꯨꯅ ꯇ꯭ꯔꯛꯇꯨ ꯊꯧꯗꯨꯅ ꯑꯗꯨꯃꯛ ꯂꯥꯛꯈꯤ꯫ ꯂꯥꯏꯕꯛ ꯐꯕ ꯋꯥꯐꯝ ꯑꯃꯅ ꯑꯩꯈꯣꯏ ꯑꯅꯤꯃꯛ ꯑꯁꯣꯛ ꯑꯄꯟ ꯑꯃꯠꯇ ꯌꯥꯎꯗꯕ ꯑꯁꯤꯅꯤ꯫ ꯃꯌꯥꯝ, ꯃꯁꯤꯅꯤ ꯉꯁꯤꯒꯤ ꯋꯥꯔꯤ ꯍꯥꯏꯕ ꯇꯥꯔꯒꯗꯤ꯫ ꯑꯁꯤꯒꯨꯝꯂꯕ ꯑꯀꯤ ꯑꯀꯤꯕ ꯋꯥꯔꯤ ꯃꯌꯥꯝ ꯑꯃ ꯇꯥꯕꯤꯅꯤꯡꯕ ꯂꯩꯕ ꯇꯥꯔꯒꯁꯨ ꯑꯩꯈꯣꯏꯒꯤ ꯆꯦꯅꯦꯜ ꯑꯁꯤꯗ ꯋꯥꯔꯤ ꯑꯅꯧ ꯑꯅꯧꯕ ꯊꯥꯒꯠꯂꯛꯄ ꯉꯥꯏꯗꯨꯅ ꯂꯩꯕꯤꯌꯨ ꯍꯥꯏꯕꯁꯤ ꯊꯝꯖꯕꯒ ꯂꯣꯏꯅꯅ ꯉꯁꯤꯒꯤꯗꯃꯛꯇꯗꯤ ꯀꯥꯏꯅꯔꯁꯤ꯫ ꯃꯊꯪꯒꯤ ꯋꯥꯔꯤꯗ ꯑꯃꯨꯛ ꯃꯌꯥꯝ ꯄꯨꯟꯅ ꯊꯦꯡꯅꯔꯁꯤ꯫ ꯌꯥꯏꯐꯔꯦ꯫